ꯐꯥꯖꯤꯟꯈꯤꯕ JACꯒꯤ ꯃꯤꯑꯣꯏ ꯑꯃꯗꯤ ꯈꯣꯡꯖꯪꯂꯣꯏꯁꯤꯡ ꯀꯟꯗꯤꯁꯟ ꯑꯃꯠꯇ ꯌꯥꯎꯗꯅ ꯊꯥꯗꯣꯔꯛꯅꯕ ꯑꯃꯗꯤ ꯕꯦꯕꯤꯁꯅꯥ ꯃꯤꯁꯤꯒꯤ ꯀꯦꯁ ꯊꯥ ꯑꯁꯤꯒꯤ 17 ꯐꯥꯎꯕꯒꯤ ꯃꯅꯨꯡꯗ CBIꯗ ꯁꯤꯟꯅꯅꯕ ꯇꯥꯡꯗꯣꯟꯅ ꯂꯩꯉꯥꯛꯇ ꯃꯇꯝ ꯊꯥꯈ꯭ꯔꯦ꯫ ꯃꯐꯝ ꯀꯌꯥꯗ ꯕꯦꯕꯤꯁꯅꯥ ꯃꯤꯁꯤꯒꯤ ꯂꯪꯂꯥ ꯑꯅꯤ ꯄꯨꯊꯣꯛꯅꯕ ꯃꯤꯌꯥꯝꯅ ꯄꯥꯛ ꯁꯟꯅ ꯈꯣꯡꯖꯪ ꯆꯪꯁꯤꯟꯈ꯭ꯔꯦ꯫ ꯄꯨꯂꯤꯁꯅ ꯋꯥꯀꯠ ꯃꯤꯐꯝ ꯊꯨꯒꯥꯏꯔꯨꯕꯗꯒꯤ ꯏꯔꯥꯡ ꯊꯣꯛꯈ꯭ꯔꯦ꯫ ꯕꯦꯕꯤꯁꯅꯥ ꯃꯤꯁꯤ ꯑꯃꯗꯤ ꯃꯁꯤꯒꯤ ꯃꯇꯨꯡ ꯇꯥꯔꯛꯄꯗ ꯃꯍꯩꯔꯣꯏꯁꯤꯡ ꯃꯍꯩ ꯇꯝꯕ ꯐꯪꯗꯕꯒꯤ ꯃꯇꯥꯡꯗ Standard Upper Higher Secondary School Welfare Parents Guardian Associationꯅ ꯁꯤꯟꯗꯨꯅ ꯃꯤꯌꯥꯝꯒꯤ ꯑꯣꯏꯕ ꯈꯟꯅ ꯅꯩꯅꯕ ꯃꯤꯐꯝ ꯑꯃ ꯄꯥꯡꯊꯣꯛꯈ꯭ꯔꯦ꯫ ꯄꯠꯅꯥꯗꯒꯤ ꯃꯅꯤꯄꯨꯔ ꯄꯨꯂꯤꯁ ꯑꯃꯁꯨꯡ ꯄꯠꯅꯥ ꯄꯨꯂꯤꯁꯅ ꯐꯥꯈꯤꯕ ꯃꯥꯑꯣꯏꯁ ꯀꯝꯃꯨꯅꯤꯁ꯭ꯠ ꯄꯥꯔꯇꯤꯒꯤ ꯂꯨꯆꯤꯡꯕ ꯁꯥꯄꯝꯆꯥ ꯀꯪꯂꯩꯄꯥꯜ ꯏꯝꯐꯥꯜꯗ ꯄꯨꯔꯛꯈ꯭ꯔꯦ꯫ ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ CI ꯀꯣꯂꯦꯖꯀꯤ ꯈꯥ ꯊꯪꯕ ꯂꯩꯀꯥꯏ ꯑꯁꯤꯗ ꯂꯩꯔꯤꯕ ꯃꯤꯌꯥꯝꯅ ꯉꯁꯤꯗꯒꯤ ꯆꯍꯤ 30ꯒꯤ ꯃꯃꯥꯡꯗꯒꯤ ꯐꯪꯐꯝ ꯊꯣꯛꯄ ꯍꯛꯁꯤꯡ ꯑꯃꯠꯇ ꯃꯄꯨꯡ ꯐꯥꯅ ꯐꯪꯗ꯭ꯔꯦ ꯍꯥꯏꯅ ꯈꯨꯟꯖꯥꯁꯤꯡꯅ ꯋꯥꯀꯠꯂꯛꯂꯤ꯫ CAF and PD minister Karam ꯁ꯭ꯌꯥꯝꯒꯤ 60ꯁꯨꯕ ꯃꯄꯣꯛ ꯅꯨꯃꯤꯠꯀ ꯃꯔꯤ ꯂꯩꯅꯅ ꯉꯁꯤ ꯂꯪꯊꯕꯥꯜ ꯀꯦꯟꯗ꯭ꯔꯒꯤ ꯃꯅꯨꯡ ꯆꯟꯕ ꯃꯐꯝꯁꯤꯡꯗ ꯀꯣꯏꯅ ꯆꯠꯇꯨꯅ ꯄꯨꯛꯆꯦꯜ ꯁꯦꯡꯅ ꯊꯕꯛ ꯁꯨꯕ ꯃꯤꯑꯣꯏ ꯑꯣꯟꯇꯔꯄ꯭ꯔꯦꯅꯔ ꯀꯌꯥꯗ ꯁꯦꯜꯒꯤ ꯃꯇꯦꯡ ꯄꯤꯈ꯭ꯔꯦ꯫ ꯗꯥꯏꯔꯦꯛꯇꯣꯔꯦꯠ ꯑꯣꯐ OBC ꯑꯃꯗꯤ SCꯒꯤ ꯃꯈꯥꯗ ꯍꯧꯈꯤꯕ ꯆꯍꯤ 2018 ꯑꯃꯗꯤ 19ꯒꯤ ꯑꯣꯏꯅ ꯈꯟꯒꯠꯂꯕ ꯕꯦꯅꯤꯐꯤꯁꯔꯤꯁꯤꯡꯗ ꯇꯦꯂꯔꯤꯡ ꯑꯃꯗꯤ ꯑꯦꯝꯕ꯭ꯔꯣꯏꯗꯔꯤ ꯃꯦꯁꯤꯟꯁꯤꯡ ꯌꯦꯟꯊꯣꯛꯈ꯭ꯔꯦ꯫ All Manipur Youth Protection Committeeꯅ ꯁꯤꯟꯗꯨꯅ One Day Discussion on Instrument of Accession ꯍꯥꯏꯅ ꯃꯤꯡꯊꯣꯟꯕ ꯅꯣꯡꯃꯒꯤ ꯑꯣꯏꯕ ꯈꯟꯅ ꯅꯩꯅꯕ ꯃꯤꯐꯝ ꯑꯃ CCSKꯒꯤ ꯑꯣꯐꯤꯁꯇ ꯄꯥꯡꯊꯣꯛꯈ꯭ꯔꯦ꯫ ꯊꯧꯕꯥꯜ ꯗꯤꯁꯇ꯭ꯔꯤꯛ ꯄꯨꯂꯤꯁꯀꯤ SPꯒꯤ ꯃꯤꯠꯌꯦꯡ ꯃꯈꯥꯗ ꯉꯔꯥꯡ ꯅꯨꯃꯤꯗꯥꯡ ꯂꯤꯂꯣꯡ ꯄꯨꯂꯤꯁ, ꯑꯂꯥꯗꯥ ꯑꯃꯗꯤ CSOꯁꯤꯡꯒꯤ ꯃꯤꯍꯨꯠꯁꯤꯡ ꯌꯥꯎꯅ ꯆꯠꯊꯈꯤꯕ ꯊꯤꯕ ꯍꯨꯝꯕꯒꯤ ꯊꯕꯛꯇ ꯂꯨꯄꯥ ꯂꯥꯈ 34 ꯔꯣꯝꯒꯤ ꯑꯣꯏꯒꯗꯕ ꯅꯝꯕꯔ 4 ꯀꯣꯟꯅꯔ ꯃꯤꯑꯣꯏ ꯑꯅꯤ ꯐꯥꯔꯦ꯫ 43ꯁꯨꯕ ꯑꯁꯥꯝ ꯔꯥꯏꯐꯜ ꯑꯃꯗꯤ ꯃꯣꯔꯦ ꯄꯨꯂꯤꯁꯅ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯏꯟꯗꯣ ꯃ꯭ꯌꯥꯟꯃꯥꯔ ꯕꯣꯔꯗꯔ ꯃꯅꯥꯛꯇ ꯊꯤꯕ ꯍꯨꯝꯕꯒꯤ ꯊꯕꯛ ꯆꯠꯊꯕꯗ ꯀꯦꯟꯕꯣ ꯕꯥꯏꯛ ꯇꯣꯡꯗꯨꯅ ꯃ꯭ꯌꯥꯟꯃꯥꯔ ꯔꯣꯝꯗꯒꯤ ꯂꯥꯛꯄ ꯃꯤꯑꯣꯏ ꯑꯃ ꯃꯥꯂꯦꯝꯒꯤ ꯀꯩꯊꯦꯜꯗ ꯂꯨꯄꯥ ꯂꯥꯈ 4 ꯍꯦꯟꯕꯒꯤ ꯃꯃꯜ ꯑꯣꯏꯒꯗꯕ ꯕ꯭ꯔꯥꯎꯟ ꯁꯨꯒꯔ ꯒ꯭ꯔꯥꯝ 165ꯒ ꯀꯣꯟꯅꯅ ꯐꯥꯒꯠꯄ ꯉꯝꯈ꯭ꯔꯦ꯫ ꯇꯦꯔꯥ ꯈꯨꯔꯥꯏꯖꯝ ꯂꯩꯔꯛꯇ ꯌꯥꯃꯥꯍꯥ ꯊꯧꯗꯨꯅ ꯂꯥꯛꯄ ꯃꯤꯑꯣꯏ ꯑꯃꯅ ꯊꯣꯝꯕꯗ ꯈꯣꯡꯅ ꯆꯠꯂꯝꯕ ꯃꯤꯑꯣꯏ ꯑꯃ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨ ꯀ꯭ꯋꯥꯀꯩꯊꯦꯜ ꯃꯌꯥꯏ ꯀꯣꯏꯕꯤꯗꯒꯤ ꯀꯥꯡꯖꯝ ꯃꯣꯍꯦꯟꯗ꯭ꯔꯣ ꯀꯧꯏ꯫ ꯍꯧꯈꯤꯕ ꯆꯍꯤ 2018ꯗ ꯁꯇꯔ ꯀꯤꯟꯊꯈꯤꯕꯗꯒꯤ ꯍꯧꯖꯤꯛ ꯐꯥꯎꯕ ꯁꯦꯝꯕꯤꯗ꯭ꯔꯕ ꯄꯛꯀꯥ ꯗꯥꯝ ꯉꯁꯤ ꯂꯧꯃꯤ ꯁꯤꯟꯃꯤ ꯑꯄꯨꯟꯕ ꯂꯨꯞ ꯅꯝꯕꯣꯜꯒꯤ ꯊꯧꯃꯤꯁꯤꯡꯅ ꯊꯤꯡꯒꯠꯈ꯭ꯔꯦ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯀ꯭ꯋꯥꯊꯥꯈꯨꯜꯗ ꯍꯧꯈꯤꯕ ꯅꯨꯃꯤꯠ ꯈꯔꯅꯤ ꯃꯃꯥꯡꯗꯒꯤ ꯈꯨꯜ ꯑꯁꯤꯗ ꯂꯩꯕ ꯈꯨꯟꯖꯥ ꯀꯌꯥ ꯂꯣꯛ ꯂꯥꯏꯍꯧ ꯍꯧꯕ, ꯀꯣꯛ ꯆꯤꯛꯄ ꯑꯃꯗꯤ ꯀꯣꯛ ꯉꯥꯎꯔꯛꯄꯅꯆꯤꯡꯕ ꯂꯥꯏꯑꯣꯡꯅ ꯄꯥꯛꯇꯛꯅꯅ ꯅꯥꯔꯦ꯫ ꯃꯦꯖꯔ ꯙ꯭ꯌꯥꯟ ꯆꯥꯟꯒꯤ ꯃꯄꯣꯛ ꯀꯨꯝꯑꯣꯟꯒ ꯃꯔꯤ ꯂꯩꯅꯅ ꯊꯥ ꯑꯁꯤꯒꯤ 29ꯗ ꯄꯥꯡꯊꯣꯛꯀꯗꯧꯔꯤꯕ ꯑꯦꯊꯂꯦꯠ ꯑꯃꯗꯤ ꯀꯣꯆꯁꯤꯡꯒꯤ ꯑꯣꯏꯕ ꯅꯦꯁꯅꯦꯜ ꯁ꯭ꯄꯣꯔꯠ ꯑꯦꯋꯥꯔꯗ ꯁꯦꯂꯦꯛꯁꯟꯗ ꯋꯥꯔꯜꯗ ꯆꯦꯝꯄꯤꯌꯟ ꯇꯔꯨꯛ ꯑꯣꯏꯔꯛꯈ꯭ꯔꯕꯤ ꯂꯝꯗꯝ ꯑꯁꯤꯒꯤ ꯕꯣꯛꯁꯔ ꯃꯦꯔꯤ ꯀꯣꯝ ꯑꯃꯗꯤ ꯚꯥꯔꯠꯀꯤ ꯐꯣꯔꯃꯔ ꯐꯨꯠꯕꯣꯜ ꯀꯦꯞꯇꯦꯟ ꯕꯩꯆꯨꯡ ꯚꯨꯇꯤꯌꯥ ꯃꯤꯑꯣꯏ 12ꯅ ꯁꯥꯕ ꯁꯦꯂꯦꯛꯁꯟ ꯀꯃꯤꯇꯤꯗ ꯌꯥꯎꯒꯗꯧꯔꯤ꯫